ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯑꯩꯒꯤ ꯊꯃꯣꯏꯒꯤ ꯅꯤꯡꯉꯥꯏ ꯆꯥꯎꯕꯤ 27ꯁꯨꯕ ꯇꯥꯡꯀꯛ꯫ ꯈꯥꯕꯒꯤ ꯃꯌꯨꯝꯗꯅꯤ꯫ ꯆꯦꯡꯂꯩ ꯃꯃꯤꯠꯇꯒꯤ ꯃꯄꯤ ꯇꯥꯅ ꯁꯥꯎꯅ ꯍꯥꯏꯔꯛꯏ, "ꯅꯪꯅ ꯑꯩꯕꯨ ꯅꯨꯄꯤꯅꯤ ꯍꯥꯏꯗꯨꯅ ꯎꯁꯤꯠꯇꯕ ꯅꯠꯇ꯭ꯔꯥ?" ꯈꯥꯕꯁꯨ ꯇꯞꯅ, "ꯅꯪꯕꯨ ꯎꯁꯤꯠꯇꯕ ꯅꯠꯇꯦ, ꯄꯨꯝꯅꯃꯛꯀꯤ ꯐꯅꯕꯅꯤ ꯑꯩꯅ ꯁꯤꯜꯂꯤꯁꯦ꯫" ꯆꯦꯡꯂꯩꯁꯨ ꯁꯥꯎꯅ ꯍꯥꯏꯔꯛꯏ, "ꯀꯔꯤ? ꯀꯔꯤꯒꯤ ꯐꯕ? ꯀꯔꯤꯗꯅꯣ ꯐꯔꯤꯁꯦ?" "ꯅꯪ ꯑꯩꯕꯨ ꯁꯥꯎꯒꯅꯨ, ꯋꯥꯔꯧꯒꯅꯨ ꯑꯕꯦꯝ꯫" ꯆꯦꯡꯂꯩ ꯑꯁꯥꯎꯕꯅ ꯍꯦꯟꯈꯤꯕꯅ ꯈꯥꯕꯒꯤ ꯃꯃꯥꯏꯗ ꯈꯨꯄꯥꯛꯅ ꯊꯥꯗꯨꯅ ꯍꯥꯏꯔꯛꯏ, "ꯄꯨꯛꯆꯦꯜ ꯑꯗꯨ ꯄꯤꯛꯄ!" ꯈꯥꯕ ꯀꯔꯤꯁꯨ ꯍꯥꯏꯗꯦ, ꯇꯨꯃꯤꯟꯅ ꯂꯩ꯫ ꯆꯦꯡꯂꯩꯁꯨ ꯃꯄꯤ ꯁꯤꯟꯊꯕ ꯂꯦꯞꯂꯝꯗꯦ꯫ ꯈꯥꯕꯗ ꯑꯣꯟꯁꯤꯜꯂꯒ ꯄꯦꯟꯗꯅꯁꯨ ꯋꯥꯀꯠꯂꯛꯏ, "ꯀꯔꯤꯒꯤꯅꯣ ꯅꯈꯣꯏ ꯃꯌꯥꯝꯅ ꯑꯩꯒꯤ ꯄꯨꯟꯁꯤꯗ ꯂꯥꯛꯇꯨꯅ ꯌꯦꯠꯂꯤꯕꯁꯦ? ꯅꯈꯣꯏ ꯑꯃꯠꯇ ꯐꯠꯇꯦ꯫ ꯍꯔꯥꯎ ꯍꯔꯥꯎ ꯂꯣꯏꯅꯔꯝꯕ ꯀꯥꯝꯆꯥꯒ ꯑꯩꯒꯁꯨ ꯅꯈꯣꯏ ꯃꯌꯥꯝ ꯆꯪꯗꯨꯅ ꯂꯥꯞꯅꯍꯟꯕꯤꯔꯦ꯫" ꯈꯥꯕ ꯅꯣꯛꯐꯦꯠ ꯇꯧꯔꯒ, "ꯆꯤꯡꯁꯥꯡꯉꯥꯟꯕꯗ ꯍꯥꯏꯌꯨ, ꯅꯪꯁꯦ ꯂꯩꯃꯟ ꯆꯠꯂꯕꯤꯅꯦꯅ꯫ ꯃꯗꯨꯗꯤ ꯆꯤꯡꯁꯥꯡꯅ ꯅꯪꯒꯤꯗꯃꯛꯇ ꯑꯗꯨꯝ ꯂꯦꯞꯂꯕꯗꯤ ꯑꯩ ꯑꯃꯨꯛ ꯍꯟꯅ ꯅꯈꯣꯏ ꯑꯅꯤꯒꯤ ꯂꯝꯕꯤꯗ ꯌꯦꯠꯂꯣꯏ꯫ ꯑꯗꯨꯒ ꯀꯔꯤꯒꯨꯝꯕ ꯅꯪꯕꯨ ꯃꯤꯔꯥꯏꯕꯤꯔꯛꯂꯕꯗꯤ ꯅꯪꯒꯤꯗꯃꯛꯇ ꯑꯩ ꯂꯩꯔꯤ ꯍꯥꯏꯕꯁꯤꯃꯁꯨ ꯀꯥꯎꯒꯅꯨ꯫" ꯆꯦꯡꯂꯩ ꯍꯟꯗꯛꯇꯤ ꯁꯤꯟꯊꯔꯛꯂꯤꯕ ꯃꯄꯤ ꯑꯗꯨ ꯇꯩꯊꯣꯛꯂꯒ ꯎꯁꯤꯠꯇꯅ ꯅꯣꯛꯂꯒ ꯍꯥꯏꯔꯛꯂꯝꯃꯤ, "ꯊꯋꯥꯏ ꯌꯥꯎꯗꯅ ꯍꯛꯆꯥꯡꯅ ꯍꯤꯡꯕ ꯉꯝꯗꯕꯒꯨꯝ, ꯀꯥꯝꯆꯥꯅꯁꯨ ꯑꯩ ꯌꯥꯎꯗꯅ ꯍꯤꯡꯕ ꯉꯝꯂꯣꯏ ꯍꯥꯏꯕꯁꯦ ꯅꯪ ꯈꯪꯖꯤꯜꯂꯨ꯫ ꯑꯗꯨꯕꯨ ꯀꯔꯤꯒꯨꯝꯕ ꯀꯥꯝꯆꯥꯅ ꯑꯩꯕꯨ ꯃꯤꯔꯥꯏꯔꯛꯂꯕꯁꯨ, ꯋꯥꯈꯜ ꯌꯥꯎꯗꯕ ꯅꯪꯒꯤ ꯅꯅꯥꯛꯇꯗꯤ ꯆꯪꯖꯔꯛꯀꯗꯕ ꯆꯦꯡꯂꯩ ꯅꯠꯇꯦ꯫" ꯈꯥꯕ ꯅꯣꯛꯏ꯫ "ꯅꯪ ꯁꯤꯃꯁꯨ ꯍꯥꯏꯕꯤꯒꯦ ꯇꯥꯖꯧ꯫ ꯑꯩꯅ ꯍꯟꯖꯤꯟ ꯍꯟꯖꯤꯟ ꯏꯖꯠ ꯂꯩꯈꯥ ꯇꯥꯔꯕꯁꯨ, ꯀꯥꯝꯆꯥꯅ ꯑꯩꯒꯤꯗꯃꯛꯇ ꯂꯦꯞꯄꯤꯒꯅꯤ꯫" "ꯃꯗꯨꯅꯤ ꯑꯁꯦꯡꯕ ꯅꯨꯡꯁꯤꯕ ꯍꯥꯏꯔꯤꯗꯨ꯫" ꯆꯦꯡꯂꯩ ꯁꯥꯎꯅ, "ꯍꯧꯖꯤꯛꯃꯛ ꯑꯩꯕꯨ ꯌꯨꯝꯗ ꯊꯤꯜꯂꯣ꯫" "ꯊꯤꯟꯒꯅꯤ꯫ ꯑꯗꯨꯒ ꯑꯩꯅ ꯍꯥꯏꯕꯁꯤꯡꯗꯨꯁꯨ ꯀꯥꯎꯒꯅꯨ꯫" "ꯀꯥꯎꯗꯦ꯫ ꯑꯩ ꯏꯁꯥꯅ ꯈꯪꯖꯩ꯫ ꯑꯩꯅꯁꯨ ꯂꯥꯞꯊꯣꯛꯅꯕꯗꯤ ꯍꯣꯠꯅꯒꯅꯤ꯫ ꯑꯗꯨꯕꯨ ꯀꯔꯤꯒꯨꯝꯕ ꯀꯥꯝꯆꯥꯅ ꯑꯩꯒꯤꯗꯃꯛꯇ ꯑꯗꯨꯃꯛ ꯂꯦꯡꯗꯅ ꯂꯦꯞꯄꯤꯔꯕꯗꯤ, ꯊꯧꯗꯣꯛ ꯑꯁꯤꯗ ꯆꯦꯟꯅꯔꯤꯕꯤ ꯃꯥꯕꯨꯁꯨ ꯑꯩꯅ ꯀꯩꯗꯧꯒꯦ ꯌꯦꯡꯉꯨ꯫" ꯍꯟꯗꯛꯇꯤ ꯈꯥꯕ ꯀꯔꯤꯁꯨ ꯍꯥꯏꯔꯝꯗꯅ ꯀꯥꯗꯨꯗꯒꯤ ꯊꯣꯛꯈ꯭ꯔꯦ꯫ ꯆꯦꯡꯂꯩ ꯃꯄꯤ ꯇꯞꯅ ꯁꯤꯟꯊꯔꯛꯏ꯫ ꯑꯗꯨꯕꯨ ꯈꯨꯠꯂꯩ ꯊꯨꯅ ꯁꯤꯟꯊꯔꯛꯂꯤꯕ ꯃꯄꯤ ꯑꯗꯨ ꯁꯠ ꯇꯩꯊꯣꯛꯂꯒ ꯊꯧꯅꯥ ꯑꯃꯒ ꯂꯣꯏꯅꯅ ꯁꯣꯟꯖꯔꯛꯏ꯫ "ꯍꯧꯖꯤꯛ ꯑꯩ ꯀꯞꯄ ꯌꯥꯗꯦ꯫ ꯑꯩ ꯃꯥꯏꯊꯤꯕ ꯌꯥꯗꯦ꯫ ꯅꯨꯡꯁꯤ ꯂꯥꯟꯕꯨꯡꯗ ꯂꯥꯟ ꯁꯣꯛꯅꯒꯗꯕꯒꯤ ꯉꯥꯏꯔꯕꯅꯤ꯫" ꯈꯥꯕꯅ ꯆꯦꯡꯂꯩꯕꯨ ꯃꯌꯨꯝ ꯇꯝꯅ ꯊꯤꯜꯂꯛꯏ꯫ ꯆꯦꯡꯂꯩ ꯂꯩꯔꯛ ꯃꯆꯤꯟ ꯌꯧꯔꯛꯄꯗ ꯈꯪꯍꯥꯏ ꯍꯥꯏꯔꯛꯏ, "ꯌꯥꯔꯦ, ꯈꯥꯝꯃꯣ꯫" ꯈꯥꯕꯁꯨ ꯐꯠ ꯑꯗꯨꯝ ꯈꯥꯝꯂꯝꯃꯤ꯫ ꯆꯦꯡꯂꯩ ꯀꯔꯤꯁꯨ ꯍꯥꯏꯔꯝꯗꯅ ꯐꯠ ꯀꯨꯝꯊꯗꯨꯅ ꯆꯠꯈꯤ꯫ ꯈꯥꯕ ꯆꯠꯈ꯭ꯔꯤꯕ ꯆꯦꯡꯂꯩꯗꯨ ꯌꯦꯡꯗꯨꯅ ꯅꯣꯛꯐꯦꯠ ꯇꯧꯔꯤ꯫ ꯑꯗꯨꯒꯗꯤ ꯃꯣꯕꯥꯏꯜ ꯑꯗꯨ ꯂꯧꯊꯣꯛꯇꯨꯅ ꯍꯦꯂꯦꯅꯥꯗ ꯀꯣꯜ ꯇꯧꯔꯛꯏ꯫ ꯁꯣꯝꯗ ꯍꯦꯂꯦꯅꯥꯁꯨ ꯃꯄꯥꯅ ꯐꯨꯕꯒꯤ ꯆꯩꯅꯥ ꯑꯗꯨꯅ ꯐꯃꯨꯡꯗ ꯍꯤꯞꯇꯨꯅ ꯂꯩꯔꯤ꯫ ꯑꯗꯨꯕꯨ ꯀꯣꯜ ꯂꯥꯛꯄ ꯑꯗꯨꯗ ꯀꯅꯥꯅꯣ ꯍꯥꯏꯅ ꯌꯦꯡꯂꯝꯃꯤ꯫ ꯈꯥꯕ ꯑꯣꯏꯔꯝꯕꯗꯨꯗ ꯁꯠ ꯄꯥꯏꯈꯠꯇꯨꯅ ꯅꯥꯍꯦ ꯅꯥꯍꯦꯅ ꯍꯥꯏꯔꯛꯏ, "ꯀꯩ ꯂꯩꯔꯦ?" ꯈꯥꯕ ꯍꯦꯂꯦꯅꯥꯒꯤ ꯈꯣꯟꯖꯦꯜ ꯑꯗꯨ ꯇꯥꯕꯗ ꯏꯉꯛ ꯉꯛꯅ ꯍꯥꯏꯔꯛꯂꯝꯃꯤ, "ꯀꯩꯗꯧꯔꯦ ꯑꯃꯨꯛ ꯅꯥꯍꯦꯔꯤꯗꯨꯅ?" "ꯌꯥꯔꯦ, ꯏꯅ ꯏ ꯀꯥꯕꯅꯦ, ꯅꯪꯅ ꯍꯥꯏꯗꯣꯏ ꯋꯥꯗꯣ ꯀꯣꯛ ꯍꯥꯏꯔꯛꯑꯣ꯫" ꯈꯥꯕ ꯅꯣꯛꯂꯒ, "ꯊꯕꯛꯇꯣ ꯃꯥꯏ ꯄꯥꯛꯏ꯫" ꯍꯦꯂꯦꯅꯥ ꯍꯤꯞꯂꯝꯕꯗꯒꯤ ꯂꯣꯡꯅ ꯐꯨꯛ ꯍꯧꯒꯠꯂꯛꯇꯨꯅ ꯍꯔꯥꯎꯅ ꯍꯥꯏꯔꯛꯏ, "ꯍꯥ? ꯑꯁꯦꯡꯕꯔꯣ ꯅꯪꯅ ꯍꯥꯏꯁꯦ?" "ꯁꯤꯕꯨ ꯐꯥꯒꯤ ꯇꯧꯕ ꯌꯥꯕ ꯋꯥꯔꯣ?" "ꯅꯪꯉꯣꯟꯗ ꯑꯩꯅ ꯐꯣꯇꯣ ꯍꯥꯏꯕꯗꯨꯗꯤ?" "ꯊꯥꯔꯛꯀꯦ꯫ ꯑꯩꯅ ꯁꯣꯏꯗꯅꯕ ꯂꯣꯏꯅ ꯇꯧꯔꯕꯅꯤ꯫" "ꯁꯤ ꯑꯣꯏꯔꯗꯤ ꯅꯪꯁꯨ ꯆꯦꯡꯂꯩ ꯐꯪꯂꯦ, ꯑꯗꯨꯒ ꯑꯩꯁꯨ ꯉꯥꯟ ꯐꯪꯂꯦ꯫" ꯈꯥꯕ ꯈꯨꯝꯂꯛꯇꯦ, ꯑꯗꯨꯕꯨ ꯋꯥꯈꯜꯗꯗꯤ ꯈꯜꯂꯤ, "ꯌꯥꯝ ꯐꯪꯗꯧꯔꯤ ꯅꯪ꯫" ꯍꯦꯂꯦꯅꯥ ꯃꯈꯥ ꯇꯥꯗꯨꯅ ꯍꯥꯏꯔꯛꯏ, "ꯐꯔꯦ, ꯑꯗꯨꯗꯤ ꯐꯣꯇꯣꯗꯣ ꯊꯥꯔꯛꯑꯣ꯫" "ꯍꯣꯏ, ꯑꯗꯨꯗꯤ ꯑꯩ ꯊꯝꯃꯦꯀꯣ꯫" "ꯍꯣꯏ꯫" ꯍꯦꯂꯦꯅꯥ ꯉꯁꯥꯏꯗ ꯃꯄꯥꯅ ꯐꯨꯈꯤꯕ, ꯆꯤꯡꯁꯥꯡꯅ ꯑꯗꯨꯛ ꯊꯤꯅ ꯉꯥꯡꯂꯝꯕꯁꯤꯡ ꯑꯗꯨ ꯑꯃꯠꯇ ꯅꯤꯡꯁꯤꯡꯈꯤꯗ꯭ꯔꯦ꯫ ꯍꯧꯗꯣꯡꯒꯤ ꯂꯤꯆꯠꯀꯨꯝ ꯍꯧꯖꯤꯛꯇ ꯐꯨꯈꯤꯕ ꯑꯗꯨ ꯉꯔꯥꯡ ꯑꯣꯏꯔꯕꯣꯏ ꯅꯤꯡꯗꯨꯅ ꯊꯪꯅꯕ ꯃꯤꯀꯨꯞꯇ ꯃꯤꯌꯥꯎ ꯍꯥꯏꯅ ꯈꯣꯡꯂꯛꯄꯗꯨꯒ ꯄꯥꯡꯈꯛ ꯑꯣꯏꯈ꯭ꯔꯦ꯫ ꯀꯔꯤꯁꯨ ꯈꯦꯠꯅꯗ꯭ꯔꯦ꯫ ꯈꯥꯕꯁꯨ ꯁꯣꯝꯗ ꯀꯣꯜ ꯑꯗꯨ ꯍꯦꯛ ꯊꯝꯕꯒ ꯍꯦꯂꯦꯅꯥꯗ ꯐꯣꯇꯣ ꯑꯅꯤ ꯑꯍꯨꯝ ꯁꯠ ꯊꯥꯖꯤꯜꯂꯤ꯫ ꯑꯗꯨꯒ ꯎꯁꯤꯠꯇꯕ ꯃꯤꯅꯣꯛ ꯑꯃ ꯅꯣꯛꯂꯒ ꯃꯆꯤꯟꯗ ꯁꯣꯜꯂꯛꯏ, "ꯑꯗꯨꯛ ꯄꯪꯅ ꯊꯕꯛ ꯇꯧꯒꯗꯕ ꯈꯥꯕ ꯅꯠꯇꯦ ꯍꯥꯏꯕꯁꯦ ꯅꯪ ꯈꯪꯗ꯭ꯔ ꯃꯥꯜꯂꯦ꯫" ꯁꯣꯝꯗ ꯍꯦꯂꯦꯅꯥꯁꯨ ꯊꯥꯔꯛꯂꯤꯕ ꯐꯣꯇꯣꯁꯤꯡ ꯑꯗꯨ ꯌꯦꯡꯂꯝꯃꯤ꯫ ꯐꯣꯇꯣꯁꯤꯡ ꯑꯗꯨ ꯎꯕꯗ ꯀꯔꯦꯝꯅꯕ ꯑꯃ ꯌꯥꯎꯅ ꯁꯣꯜꯂꯛꯏ, "ꯉꯁꯤꯗꯤ ꯂꯩꯁꯥꯕꯤ ꯄꯨꯟꯁꯤ ꯂꯣꯏꯔꯦꯗꯣ꯫" ꯍꯦꯂꯦꯅꯥ ꯑꯗꯨꯗꯒꯤꯗꯤ ꯚꯥꯞ ꯃꯦꯟꯗꯤ ꯏꯇꯥ ꯇꯥꯗꯅ ꯑꯉꯥꯎ ꯑꯐꯩꯒꯤ ꯍꯧꯅꯕꯤ ꯋꯥꯈꯜꯗꯤ ꯏꯈꯟ ꯈꯟꯊꯗꯅ ꯐꯣꯇꯣꯁꯤꯡ ꯑꯗꯨ ꯆꯤꯡꯁꯥꯡꯗ ꯑꯃꯨꯛ ꯊꯥꯖꯤꯜꯂꯝꯃꯤ꯫ ꯁꯨꯃꯥꯡꯗ ꯂꯩ ꯏꯁꯤꯡ ꯆꯥꯏꯗꯨꯅ ꯂꯩꯔꯝꯕ ꯍꯦꯃꯥꯕꯇꯤ ꯑꯗꯨ ꯃꯁꯨ ꯅꯨꯄꯤꯅ ꯃꯈꯣꯡꯅ ꯆꯪꯂꯛꯄ ꯑꯗꯨ ꯎꯕꯗ ꯍꯥꯏꯔꯛꯏ, "ꯍꯩꯃꯥ, ꯏꯁꯨ ꯊꯣꯏꯕꯤ, ꯅꯪꯒꯤ ꯁꯥꯏꯀꯜꯗꯨꯗꯤ?" "ꯌꯥꯔꯛꯇꯗꯅ ꯁ꯭ꯀꯨꯜꯗ ꯑꯗꯨꯝ ꯊꯅꯝꯂꯦ꯫" "ꯍꯩꯃꯥ, ꯍꯩꯃꯥ, ꯀꯔꯤꯁꯨ ꯇꯧꯔꯣꯏꯗ꯭ꯔꯥ ꯑꯗꯨꯗꯤ?" "ꯍꯣꯏ, ꯇꯧꯔꯣꯏꯌꯦ ꯕꯨꯕꯣꯛ꯫" "ꯑꯣ, ꯑꯗꯨꯕꯨ ꯑꯣꯏꯔꯗꯤ ꯐꯔꯦ꯫" ꯆꯦꯡꯂꯩ ꯃꯈꯥ ꯇꯥꯅ ꯈꯨꯝꯂꯝꯗ꯭ꯔꯦ, ꯑꯗꯨꯃꯛ ꯏꯃꯨꯡꯗ ꯆꯪꯈ꯭ꯔꯦ꯫ ꯂꯨꯋꯥꯡꯂꯦꯝꯕ ꯃꯆꯥꯒꯤ ꯀꯥꯗ ꯆꯪꯂꯛꯇꯨꯅ ꯃꯆꯥꯕꯨ ꯀꯧꯔꯛꯏ꯫ "ꯁꯅꯥ, ꯁꯅꯥ!" ꯁꯨꯍꯦꯟ ꯁꯅꯥꯁꯨ ꯕꯥꯊꯔꯨꯝꯗꯒꯤ ꯑꯣꯏꯅ ꯈꯨꯝꯂꯛꯏ꯫ "ꯇꯥꯔꯦ ꯕꯕꯥ꯫" "ꯁꯦ, ꯁꯦ, ꯏꯆꯥꯅ ꯍꯥꯏꯕꯗꯣ ꯕꯕꯥꯅ ꯄꯨꯔꯛꯂꯕꯅꯤ꯫ ꯐꯃꯨꯡꯗ ꯊꯝꯕꯤꯔꯝꯃꯣ ꯕꯕꯥ꯫" "ꯍꯣꯏ, ꯍꯣꯏ꯫" ꯂꯨꯋꯥꯡꯂꯦꯝꯕꯁꯨ ꯃꯥꯅ ꯄꯨꯔꯛꯂꯤꯕ ꯄꯣꯠ ꯑꯗꯣ ꯃꯆꯥꯒꯤ ꯐꯃꯨꯡꯗ ꯊꯝꯂꯝꯂꯒ ꯑꯃꯨꯛ ꯊꯣꯛꯈ꯭ꯔꯦ꯫ ꯁꯨꯍꯦꯟ ꯁꯅꯥꯁꯨ ꯂꯨꯖꯕ ꯂꯣꯏꯔꯗꯨꯅ ꯕꯥꯊꯔꯨꯝꯗꯒꯤ ꯍꯣꯕꯦ ꯍꯣꯕꯦ ꯊꯣꯛꯂꯛꯇꯨꯅ ꯃꯄꯥꯅ ꯊꯝꯂꯝꯕ ꯄꯣꯠꯁꯛ ꯑꯗꯣ ꯁꯠ ꯄꯥꯏꯈꯠꯇꯨꯅ ꯌꯦꯡꯂꯝꯃꯤ꯫ ꯑꯗꯨꯒꯗꯤ ꯄꯦꯛ ꯇꯧꯗꯨꯅ ꯐꯖꯅ ꯌꯣꯝꯁꯤꯜꯂꯛꯂꯤꯕꯁꯤꯡ ꯑꯗꯨ ꯐꯠ ꯐꯠ ꯁꯦꯒꯥꯏꯔꯝꯃꯤ꯫ ꯑꯇꯩ ꯀꯔꯤꯁꯨ ꯅꯠꯇꯦ, ꯄꯣꯠꯁꯛ ꯑꯗꯨ ꯐꯦꯌꯔꯋꯦꯜ ꯅꯨꯃꯤꯠꯇ ꯑꯟꯖꯂꯤꯅ ꯄꯤꯔꯛꯄ ꯐꯣꯇꯣ ꯑꯗꯨꯅꯤ꯫ ꯃꯥꯅ ꯐ꯭ꯔꯦꯝ ꯆꯟꯗꯨꯅ ꯆꯥꯎꯅ ꯁꯦꯝꯍꯟꯕꯅꯤ꯫ ꯁꯨꯍꯦꯟ ꯁꯅꯥ ꯐ꯭ꯔꯦꯝ ꯐꯖꯅ ꯆꯜꯂꯕ ꯑꯟꯖꯂꯤꯒꯤ ꯐꯣꯇꯣ ꯑꯗꯨꯕꯨ ꯌꯦꯡꯂꯒ ꯃꯃꯤꯠꯇꯒꯤ ꯃꯄꯤ ꯁꯤꯟꯊꯔꯛꯏ꯫ ꯑꯗꯨꯕꯨ ꯆꯤꯟꯕꯥꯜꯗꯗꯤ ꯃꯣꯃꯣꯟ ꯅꯣꯛꯂꯤ꯫ ꯐꯣꯇꯣ ꯑꯗꯨꯕꯨ ꯉꯥꯏꯍꯥꯛ ꯑꯁꯨꯝ ꯌꯦꯡꯂꯕ ꯇꯨꯡ ꯃꯥꯒꯤ ꯐꯃꯨꯡꯒ ꯍꯦꯛ ꯃꯥꯌꯣꯛꯅꯔꯤꯕ ꯋꯥꯜ ꯑꯗꯨꯗ ꯐꯣꯇꯣ ꯑꯗꯨ ꯊꯦꯠꯂꯝꯃꯤ꯫ ꯂꯨꯋꯥꯡꯂꯦꯝꯕꯗꯤ ꯃꯆꯥꯒꯤ ꯃꯇꯧ ꯑꯗꯨ ꯊꯣꯡꯖꯤꯜ ꯃꯔꯨꯝꯗꯒꯤ ꯃꯄꯤ ꯁꯤꯟꯊꯅ ꯌꯦꯡꯂꯤ꯫ ꯁꯨꯍꯦꯟ ꯁꯅꯥ ꯐꯣꯇꯣ ꯑꯗꯨ ꯊꯦꯠꯄ ꯂꯣꯏꯔꯕ ꯃꯇꯨꯡ ꯃꯈ꯭ꯋꯥꯡ ꯃꯦꯠꯇꯨꯅ ꯐꯣꯇꯣ ꯑꯗꯨꯕꯨ ꯅꯨꯡꯁꯤꯅ ꯌꯦꯡꯂꯤ꯫ ꯌꯦꯡꯅ ꯌꯦꯡꯅ ꯃꯆꯤꯟꯗꯁꯨ ꯁꯣꯜꯂꯛꯏ꯫ "ꯁꯤ ꯑꯣꯏꯔꯗꯤ ꯇꯨꯝꯃꯝꯗꯥꯏꯗꯁꯨ ꯎꯔꯦ, ꯑꯗꯨꯒ ꯍꯦꯛ ꯌꯥꯍꯧꯔꯛꯄꯒꯁꯨ ꯎꯔꯦꯗꯅ꯫" ꯅꯨꯃꯤꯗꯥꯡꯒꯤ ꯄꯨꯡ 8 ꯇꯥꯔꯛꯄ ꯑꯗꯨꯋꯥꯏꯗ ꯆꯤꯡꯁꯥꯡ ꯃꯥꯒꯤ ꯃꯣꯕꯥꯏꯜ ꯑꯗꯨ ꯅꯦꯠ ꯑꯣꯟ ꯇꯧꯏ꯫ ꯅꯣꯇꯤꯐꯤꯀꯦꯁꯟ ꯃꯌꯥꯝ ꯑꯃ ꯂꯥꯛꯏ, ꯑꯗꯨꯕꯨ ꯃꯥ ꯍꯟꯅ ꯇꯨꯅ ꯌꯦꯡꯗꯅ ꯋꯥꯆꯞꯇ ꯐꯠ ꯆꯪꯂꯛꯏ꯫ ꯍꯦꯂꯦꯅꯥꯒꯤ ꯃꯦꯁꯦꯖ ꯂꯩꯔꯝꯕ ꯑꯗꯨ ꯎꯕꯗ ꯃꯆꯤꯟꯗ ꯁꯣꯜꯂꯤ꯫ "ꯀꯔꯤꯅꯣ? ꯑꯁꯤꯅ ꯑꯃꯨꯛ ꯀꯔꯤ ꯐꯣꯇꯣꯒ ꯊꯥꯔꯛꯏꯅꯣ?" ꯆꯤꯡꯁꯥꯡ ꯍꯟꯅ ꯌꯦꯡꯂꯨꯗ꯭ꯔꯦ꯫ ꯑꯗꯨꯗꯒꯤ ꯁ꯭ꯇꯦꯇꯁ ꯑꯣꯏꯅ ꯌꯦꯡꯒꯦ ꯈꯟꯗꯨꯅ ꯆꯪꯂꯛꯄꯗ ꯆꯦꯡꯂꯩꯒꯤ ꯁ꯭ꯇꯦꯇꯁ ꯑꯃ ꯂꯩꯔꯝꯕꯗꯨ ꯎꯔꯦ꯫ ꯐꯠ ꯆꯪꯗꯨꯅ ꯁ꯭ꯇꯦꯇꯁ ꯑꯗꯨ ꯇꯞꯂꯞ ꯄꯥꯔꯛꯏ꯫ "ꯅꯨꯡꯁꯤ ꯂꯥꯟꯕꯨꯡꯗ ꯂꯥꯟꯃꯤ ꯑꯣꯏꯔꯨꯕꯅ ꯂꯥꯟꯉꯝ ꯐꯤꯔꯥꯜꯗꯨꯃꯗꯤ ꯏꯈꯨꯠꯁꯤꯃꯛꯅ ꯄꯥꯏꯅꯤꯡꯏ꯫" ꯆꯤꯡꯁꯥꯡ ꯁꯠ ꯔꯤꯄ꯭ꯂꯥꯏ ꯇꯧꯁꯤꯜꯂꯤ꯫ "ꯅꯪ ꯀꯩꯗꯧꯔꯒꯦ, ꯑꯉꯥꯡꯃꯆꯥ?" ꯆꯤꯡꯁꯥꯡꯅ ꯊꯥꯔꯤꯕ ꯃꯦꯁꯦꯖ ꯑꯗꯨ ꯗꯦꯂꯤꯚꯔ ꯇꯧꯗ꯭ꯔꯤ꯫ ꯑꯗꯨꯗꯒꯤ ꯆꯤꯡꯁꯥꯡ ꯀꯣꯜ ꯑꯣꯏꯅ ꯐꯠ ꯇꯧꯁꯤꯜꯂꯤ꯫ ꯑꯗꯨꯕꯨ ꯅꯝꯕꯔ ꯑꯗꯨ ꯁ꯭ꯋꯤꯆ ꯑꯣꯐ ꯂꯩꯔꯝꯂꯦ꯫ ꯆꯤꯡꯁꯥꯡ ꯅꯨꯡꯉꯥꯏꯇꯅ ꯃꯆꯤꯟꯗ ꯁꯣꯜꯂꯛꯏ꯫ "ꯅꯪ ꯀꯥꯝꯆꯥꯕꯨ ꯋꯥꯔꯧꯔꯤꯕ꯭ꯔꯣ, ꯑꯉꯥꯡꯃꯆꯥ? ꯅꯪꯅ ꯁꯥꯎꯕꯒꯤ ꯃꯔꯝꯁꯨ ꯑꯩ ꯈꯪꯂꯦ꯫ ꯁꯥꯎꯕ ꯐꯔꯣ ꯍꯥꯏꯅ ꯊꯦꯝꯅꯕꯒꯤ ꯃꯇꯝ ꯑꯗꯨꯁꯨ ꯄꯤꯕꯤꯔꯔꯣꯏꯗ꯭ꯔꯥ? ꯀꯥꯝꯆꯥꯅ ꯅꯪꯕꯨ ꯌꯥꯝꯅ ꯅꯨꯡꯁꯤꯌꯦ, ꯑꯉꯥꯡꯃꯆꯥ꯫" ꯁꯣꯝꯗ ꯆꯤꯡꯂꯩꯁꯨ ꯐꯃꯨꯡꯗ ꯍꯤꯞꯅ ꯍꯤꯞꯅ ꯋꯥꯈꯜ ꯀꯌꯥ ꯈꯜꯂꯤ꯫ "ꯀꯔꯤꯅꯣ ꯑꯩꯅ ꯇꯧꯔꯤꯕꯁꯤꯕꯨ ꯆꯨꯝꯂꯤꯕ꯭ꯔꯥ? ꯑꯩꯅ ꯊꯥꯡꯂꯤꯕ ꯈꯣꯡꯊꯥꯡ ꯑꯁꯤꯅ ꯀꯔꯤꯅꯣ? ꯑꯩꯁꯦ ꯂꯩꯈꯥ ꯇꯥꯔꯕꯤ, ꯂꯩꯃꯟ ꯆꯜꯂꯕꯤꯅꯤ ꯍꯥꯏꯔꯨꯕꯗ ꯀꯥꯝꯆꯥꯅ ꯑꯩꯕꯨ ꯅꯨꯡꯁꯤꯕꯤꯒꯗ꯭ꯔꯥ? ꯑꯩꯕꯨ ꯏꯟꯊꯣꯛꯂꯝꯂꯒ ꯀꯅꯥꯒꯨꯝꯕꯤ ꯑꯃꯒ ꯄꯨꯟꯁꯤ ꯂꯩꯄꯨꯟ ꯁꯦꯝꯈ꯭ꯔꯕꯗꯤ ꯀꯔꯝ ꯇꯧꯒꯅꯤ? ꯃꯗꯨ ꯅꯠꯇ꯭ꯔꯗꯨꯅ ꯑꯩꯕꯨ ꯑꯗꯨꯝ ꯅꯨꯡꯁꯤꯕꯤꯔꯕ, ꯑꯩꯒꯤꯗꯃꯛꯇ ꯑꯗꯨꯃꯛ ꯂꯦꯞꯄꯤꯔꯕꯗꯤ ꯑꯩꯁꯦ ꯂꯥꯏꯕꯛ ꯐꯕꯤ ꯀꯌꯥꯒꯤ ꯃꯅꯨꯡꯗ ꯑꯃ ꯑꯣꯏꯒꯗꯧꯔꯤꯕ꯭ꯔꯥ?" ꯆꯦꯡꯂꯩ ꯋꯥꯈꯜ ꯁꯨꯝ ꯈꯜꯂꯝꯕꯗꯒꯤ ꯃꯄꯤ ꯁꯤꯟꯊꯔꯛꯏ꯫ ꯁꯣꯝꯗ ꯍꯦꯂꯦꯅꯥꯗꯤ ꯃꯥꯅ ꯊꯥꯈꯤꯕ ꯐꯣꯇꯣꯁꯤꯡ ꯑꯗꯨꯒꯤ ꯃꯔꯝꯗ ꯍꯧꯖꯤꯛ ꯐꯥꯎꯕ ꯆꯤꯡꯁꯥꯡꯅ ꯀꯔꯤꯁꯨ ꯍꯥꯏꯔꯛꯇꯕꯁꯤꯗ ꯏ ꯀꯥꯕꯅ ꯌꯥꯗ꯭ꯔꯤ꯫ ꯃꯥꯅ ꯑꯣꯏꯅ ꯀꯣꯜ ꯍꯦꯛꯇ ꯇꯧꯁꯤꯜꯂꯝꯃꯤ꯫ ꯆꯤꯡꯁꯥꯡꯁꯨ ꯍꯦꯂꯦꯅꯥꯅ ꯏꯊꯥ ꯊꯥꯖꯗꯅ ꯀꯣꯜꯒ ꯇꯧꯔꯛꯄ ꯑꯗꯨꯗ ꯏꯉꯛ ꯉꯛꯏ꯫ ꯑꯗꯨꯗꯒꯤ ꯄꯨꯡ ꯀꯌꯥ ꯇꯥꯔꯒꯦ ꯍꯥꯏꯅ ꯌꯦꯡꯂꯝꯃꯤ꯫ ꯄꯨꯡꯗꯤ ꯄꯪꯊꯦꯡ ꯊꯦꯡꯕ ꯑꯣꯏꯗ꯭ꯔꯤ, 8:30ꯃꯨꯛ ꯈꯔ ꯍꯦꯜꯂꯛꯄꯗ ꯉꯥꯏꯔꯤ꯫ ꯑꯍꯥꯟꯕꯒꯤ ꯀꯣꯜꯗꯨꯃꯗꯤ ꯇꯠꯈꯤꯕꯅ ꯍꯥꯜꯂꯤ꯫ ꯑꯗꯨꯕꯨ ꯑꯃꯨꯛꯀꯁꯨ ꯇꯧꯁꯤꯜꯂꯛꯄ ꯑꯗꯨꯗ ꯍꯟꯗꯛꯇꯤ ꯆꯤꯡꯁꯥꯡꯁꯨ ꯄꯥꯏꯈꯠꯂꯤ꯫ ꯀꯩ ꯂꯩꯔꯒꯦ? ꯍꯦꯂꯦꯅꯥ ꯎꯁꯤꯠꯇꯅ ꯅꯣꯛꯂꯒ ꯍꯥꯏꯔꯛꯂꯝꯃꯤ, "ꯅꯪꯅ ꯊꯋꯥꯏꯅꯤ ꯊꯋꯥꯏꯅꯤꯅ ꯀꯣꯏꯂꯥꯎ ꯂꯥꯎꯔꯤꯕ ꯅꯨꯄꯤꯗꯨꯅ ꯅꯪꯒꯤꯗꯃꯛꯇ ꯂꯦꯞꯈꯤꯗ꯭ꯔꯣ ꯍꯧꯖꯤꯛꯄꯣ?" ꯍꯦꯂꯦꯅꯥꯒꯤ ꯋꯥꯉꯥꯡ ꯑꯗꯨꯗ ꯆꯤꯡꯁꯥꯡꯁꯨ ꯈꯣꯟ ꯑꯗꯨ ꯀꯟꯇꯛꯅ ꯍꯥꯏꯔꯛꯏ, "ꯃꯊꯣꯡ ꯃꯔꯝ ꯈꯪꯗꯕ ꯋꯥꯗꯣ ꯍꯥꯏꯅꯕꯒꯤꯔꯣ ꯅꯪꯅ ꯀꯣꯜ ꯇꯧꯔꯛꯏꯁꯦ?" ꯍꯦꯂꯦꯅꯥꯗꯤ ꯑꯗꯨꯝ ꯅꯣꯛꯇꯨꯅ ꯈꯨꯝꯂꯛꯏ, "ꯅꯪꯉꯣꯟꯗ ꯑꯩꯅ ꯊꯥꯈꯤꯕ ꯐꯣꯇꯣꯁꯤꯡ ꯑꯗꯣ ꯅꯪ ꯍꯧꯖꯤꯛꯐꯥꯎ ꯌꯦꯡꯗ꯭ꯔꯤꯕꯣ?" ꯆꯤꯡꯁꯥꯡ ꯍꯟꯗꯛꯇꯤ ꯀꯔꯤꯁꯨ ꯍꯥꯏꯔꯝꯗꯅ ꯀꯣꯜ ꯑꯗꯨ ꯐꯠ ꯀꯛꯊꯠꯂꯤ, ꯑꯗꯨꯒ ꯁꯥꯎꯅ ꯃꯆꯤꯟꯗ ꯁꯣꯜꯂꯤ, "ꯅꯪꯁꯦ ꯑꯩꯅꯗꯤ ꯃꯔꯨꯞ ꯑꯃꯒꯨꯝꯅ ꯏꯆꯝ ꯆꯝꯅ ꯈꯟꯕꯅꯤ, ꯑꯗꯨꯕꯨ ꯌꯥꯝ ꯐꯔꯣꯏꯗꯧꯔꯤ ꯃꯁꯤ꯫ ꯃꯃꯥꯏꯅ ꯃꯃꯥꯏ ꯏꯀꯥꯏ ꯈꯪꯗ꯭ꯔꯤꯕ꯫" ꯆꯤꯡꯁꯥꯡ ꯑꯗꯨꯗꯒꯤꯗꯤ ꯁꯣꯔꯗꯣ ꯑꯃꯨꯛꯇꯪ ꯁꯥꯡꯅ ꯍꯣꯟꯗꯣꯛꯂꯒ ꯍꯦꯂꯦꯅꯥꯅ ꯐꯣꯇꯣꯁꯤꯡ ꯑꯗꯨ ꯌꯦꯡꯗ꯭ꯔꯤꯕꯣ ꯍꯥꯏꯔꯛꯈꯤꯕ ꯑꯗꯨꯗ ꯀꯔꯤ ꯐꯣꯇꯣ ꯑꯣꯏꯔꯕꯅꯣ ꯈꯟꯗꯨꯅ ꯁꯠ ꯆꯪꯗꯨꯅ ꯌꯦꯡꯂꯨꯏ꯫ ꯑꯗꯨꯕꯨ ꯐꯣꯇꯣꯁꯤꯡ ꯑꯗꯨ ꯎꯕꯗ ꯃꯈꯨꯠꯇ ꯄꯥꯏꯔꯝꯕ ꯃꯣꯕꯥꯏꯜ ꯑꯗꯨ ꯈꯪꯍꯧꯗꯅ ꯃꯈꯥꯗ ꯇꯥꯈꯤ꯫ ꯃꯃꯤꯠꯇꯒꯤ ꯃꯄꯤꯁꯨ ꯁꯤꯟꯊꯔꯛꯏ ꯆꯤꯡꯁꯥꯡ꯫ ꯃꯄꯤ ꯁꯤꯟꯊꯅ ꯃꯆꯤꯟꯗꯁꯨ ꯁꯣꯜꯂꯛꯏ꯫ "ꯀꯩꯅꯣ ꯍꯧꯖꯤꯛꯀꯤꯗꯣ? ꯃꯪꯂꯣ? ꯅꯠꯇ꯭ꯔꯒ ꯇꯥꯏꯕꯪꯂꯣ?" ꯈꯨꯗꯛꯇ ꯑꯃꯨꯛ ꯃꯈꯥꯗ ꯇꯥꯔꯤꯕ ꯃꯣꯕꯥꯏꯜ ꯑꯗꯨ ꯐꯠ ꯈꯨꯟꯒꯠꯇꯨꯅ ꯐꯣꯇꯣꯁꯤꯡ ꯑꯗꯨ ꯖꯨꯝ ꯇꯧꯗꯨꯅ ꯌꯦꯡꯂꯤ꯫ ꯃꯄꯤꯁꯨ ꯂꯦꯞꯇꯅ ꯁꯤꯟꯊꯔꯤ꯫ ꯐꯣꯇꯣꯁꯤꯡ ꯑꯗꯨ ꯀꯅꯥꯒꯤꯁꯨ ꯅꯠꯇꯦ, ꯆꯦꯡꯂꯩꯒꯤ ꯐꯣꯇꯣꯅꯤ꯫ ꯐꯣꯇꯣ ꯑꯗꯨꯗ ꯆꯦꯡꯂꯩ ꯁ꯭ꯀꯨꯜ ꯌꯨꯅꯤꯐꯣꯔꯝ ꯁꯦꯠꯂꯤ, ꯃꯁꯝ ꯃꯅꯥ ꯏꯐꯥ ꯐꯥꯅ ꯐꯤꯕꯝ ꯀꯥꯏꯅ ꯃꯁꯥ ꯑꯗꯨ ꯇꯥꯁꯤꯟꯗꯨꯅ ꯐꯃꯨꯡꯗ ꯐꯝꯂꯤ꯫ ꯐꯃꯨꯡ ꯑꯗꯨꯗ ꯅꯨꯄꯥꯒꯤ ꯐꯤꯔꯣꯜ ꯈꯔꯁꯨ ꯇꯥꯔꯤ꯫ ꯆꯦꯡꯂꯩꯒꯤ ꯅꯦꯛꯇꯥꯏ ꯑꯗꯨꯁꯨ ꯐꯃꯨꯡ ꯑꯗꯨꯗ ꯇꯥꯔꯤ꯫ ꯆꯦꯡꯂꯩ ꯃꯃꯤꯠ ꯑꯅꯤ ꯑꯗꯨ ꯏꯔꯥ ꯆꯦꯅ ꯁꯥꯎꯔꯞꯅ ꯌꯦꯡꯂꯛꯏ꯫ ꯃꯗꯨ ꯐꯣꯇꯣ ꯀꯥꯞꯂꯤꯕ ꯅꯨꯄꯥ ꯑꯗꯨꯗ ꯌꯦꯡꯂꯤꯕꯅꯤ ꯍꯥꯏꯕ ꯆꯤꯡꯁꯥꯡꯅ ꯏꯔꯥꯏ ꯂꯥꯏꯅ ꯈꯪꯂꯝꯃꯤ꯫ ꯇꯥꯟꯖꯥ ꯑꯗꯨꯗ ꯍꯦꯂꯦꯅꯥꯒꯤ ꯃꯦꯁꯦꯖ ꯑꯃ ꯂꯥꯛꯁꯤꯜꯂꯤ꯫ "ꯍꯧꯖꯤꯛꯇꯤ ꯎꯔꯕ ꯅꯠꯇ꯭ꯔꯣ? ꯀꯔꯤ ꯁꯥꯔꯦ? ꯅꯪꯒꯤ ꯊꯋꯥꯏꯅꯤ ꯊꯋꯥꯏꯅꯤꯅ ꯌꯥꯝ ꯂꯥꯎꯈꯤꯗꯥꯏꯅꯦ? ꯅꯪꯒꯤ ꯊꯋꯥꯏ ꯑꯣꯏꯔꯤꯕ꯭ꯔꯣ ꯍꯧꯖꯤꯛꯄꯣ?" ꯆꯤꯡꯁꯥꯡ ꯃꯦꯁꯦꯖ ꯔꯤꯄ꯭ꯂꯥꯏꯗꯤ ꯄꯤꯔꯨꯗꯦ꯫ ꯃꯣꯕꯥꯏꯜ ꯑꯗꯨ ꯅꯥꯀꯟꯗ ꯊꯝꯈ꯭ꯔꯒ ꯇꯞꯅ ꯍꯤꯞꯊꯔꯛꯏ꯫ ꯃꯄꯨꯛꯅꯤꯡꯗꯁꯨ ꯇꯨꯃꯤꯟꯅ ꯁꯣꯜꯂꯤ꯫ "ꯍꯦꯂꯦꯅꯥ, ꯅꯪꯃꯨꯛ ꯄꯪꯕ ꯖꯤꯕꯁꯦ ꯀꯔꯥꯏꯗꯒꯤ ꯂꯧꯔꯨꯗꯣꯏꯅꯣ ꯍꯥꯏꯕ ꯑꯩ ꯈꯪꯗꯦ꯫ ꯑꯩꯒꯤ ꯊꯋꯥꯏ ꯑꯣꯏꯔꯤꯕꯤ ꯃꯥꯕꯨ ꯂꯩꯈꯥ ꯇꯥꯅꯕ ꯍꯣꯠꯅꯕꯗ ꯅꯪꯒꯤꯁꯨ ꯈꯨꯠ ꯌꯥꯎꯏ ꯍꯥꯏꯕꯁꯦ ꯑꯩ ꯆꯞ ꯆꯥꯅ ꯈꯪꯏ꯫ ꯑꯗꯨꯒ ꯅꯨꯄꯥ ꯑꯗꯨꯅ ꯀꯅꯥ ꯑꯣꯏꯔꯤꯒꯕ? ꯑꯗꯨꯕꯨ ꯑꯩ ꯆꯤꯡꯁꯥꯡ ꯉꯥꯟꯕꯅꯤ꯫ ꯅꯈꯣꯏ ꯑꯃꯠꯇ ꯑꯩꯅ ꯂꯦꯝꯅꯗꯤ ꯊꯥꯔꯣꯏ꯫ ꯍꯌꯦꯡꯃꯛ ꯑꯩ ꯑꯉꯥꯡ ꯃꯆꯥꯕꯨ ꯎꯄꯥꯏ ꯑꯃ ꯅꯠꯇ꯭ꯔꯒ ꯑꯃ ꯇꯧꯗꯨꯅ ꯎꯅꯒꯅꯤ꯫" ꯐꯅ ꯑꯣꯏꯗꯨꯅꯁꯨ ꯆꯤꯡꯁꯥꯡ ꯃꯤꯠꯂꯨꯗꯒꯤ ꯄꯤꯔꯥꯡ ꯁꯤꯟꯊꯕꯗꯤ ꯂꯦꯞꯂꯝꯗꯦ꯫ ꯊꯃꯣꯏꯗꯨꯁꯨ ꯁꯥꯊꯤꯅ ꯁꯣꯛꯂꯝꯃꯤ꯫ ꯁꯣꯝꯗꯁꯨ ꯁꯨꯍꯦꯟꯁꯅꯥꯒ ꯑꯟꯖꯂꯤꯒ ꯐꯣꯟꯗ ꯋꯥꯔꯤ ꯁꯥꯟꯅꯔꯤ꯫ "ꯁꯥꯔ, ꯅꯪ ꯅꯁꯥ ꯉꯝꯗꯕ꯭ꯔꯥ?" ꯁꯨꯍꯦꯟꯁꯅꯥ ꯅꯣꯛꯃꯤ ꯅꯣꯛꯃꯤ ꯇꯧꯔꯒ, "ꯉꯝꯃꯤꯅ꯫" ꯁꯣꯝꯗ ꯑꯟꯖꯂꯤꯗꯤ ꯃꯄꯤ ꯏꯔꯥ ꯆꯦꯜꯂꯛꯏ꯫ ꯑꯗꯨꯕꯨ ꯀꯔꯤꯁꯨ ꯇꯧꯗꯕ ꯁꯥꯗꯨꯅ ꯅꯣꯛꯃꯤ ꯅꯣꯛꯃꯤ ꯇꯧꯔꯒ ꯑꯗꯨꯃꯛ ꯍꯥꯏꯔꯛꯂꯝꯃꯤ꯫ "ꯁꯥꯔ, ꯑꯩꯒꯤ ꯃꯪꯗꯗꯤ ꯁꯥꯔꯁꯦ ꯅꯥꯔꯦꯅ ꯇꯧꯔꯝꯃꯤꯕ꯫" "ꯅꯥꯕꯒ ꯉꯝꯖꯔꯣꯏꯀꯣ ꯑꯩ꯫" ꯍꯟꯗꯛꯇꯤ ꯑꯟꯖꯂꯤ ꯇꯞꯅ ꯍꯥꯏꯔꯛꯏ꯫ "ꯁꯥꯔ, ꯑꯩꯅꯁꯨ ꯁꯥꯔꯁꯦ ꯅꯥꯍꯟꯅꯤꯡꯗꯦ꯫" ꯁꯨꯍꯦꯟꯁꯅꯥꯁꯨ ꯅꯣꯛꯐꯦꯠ ꯇꯧꯅ, "ꯁꯨꯡꯅꯥ ꯅꯥꯕꯤꯔꯣꯏ ꯑꯩꯗꯤ꯫ ꯃꯤ ꯍꯌꯦꯡꯋꯥꯏ ꯅꯪꯅ ꯂꯨꯍꯣꯡꯕꯗ ꯄꯣꯠꯂꯣꯏꯒ ꯁꯦꯠꯄꯗꯣ ꯌꯦꯡꯈꯤꯗꯣꯏꯅꯤ꯫" "ꯅꯨꯄꯥꯒ ꯂꯩꯖꯗ꯭ꯔꯤꯀꯣ?" "ꯅꯪ ꯌꯥꯝꯅ ꯑꯉꯥꯡ ꯑꯣꯏꯔꯤꯌꯦ꯫ ꯅꯪꯕꯨ ꯅꯨꯡꯁꯤꯕꯤꯕ ꯃꯤꯁꯛꯁꯨ ꯁꯣꯏꯗꯅ ꯂꯥꯛꯈꯤꯒꯅꯤ꯫" "ꯁꯥꯔ, ꯑꯩꯗꯤ ꯁꯥꯔꯕꯨ ꯅꯨꯡꯁꯤꯌꯦ꯫" ꯁꯨꯍꯦꯟꯁꯅꯥ ꯑꯟꯖꯂꯤꯒꯤ ꯋꯥꯍꯩ ꯑꯗꯨꯗ ꯃꯄꯤ ꯇꯞꯅ ꯁꯤꯟꯊꯔꯛꯏ꯫ ꯑꯟꯖꯂꯤꯁꯨ ꯃꯈꯥ ꯇꯥꯗꯨꯅ ꯍꯥꯏꯔꯛꯏ, "ꯁꯥꯔ, ꯑꯗꯣ ꯁꯥꯔꯅ ꯑꯩ ꯅꯨꯡꯁꯤ ꯅꯨꯡꯁꯤꯅ ꯅꯨꯡꯁꯤꯗꯕ ꯁꯥꯔꯤ ꯀꯩꯒꯤꯅꯣ?" ꯍꯟꯗꯛꯇꯤ ꯁꯨꯍꯦꯟꯁꯅꯥ ꯅꯣꯛꯊꯣꯔꯛꯏ꯫ ꯅꯣꯛꯅ ꯅꯣꯛꯅꯁꯨ ꯈꯨꯝꯂꯛꯏ, "ꯑꯩꯅ ꯅꯪ ꯅꯨꯡꯁꯤꯌꯦꯗꯤ ꯀꯅꯥꯅ ꯍꯥꯏꯔꯤꯕ?" ꯁꯨꯍꯦꯟꯁꯅꯥ ꯇꯞꯅ, "ꯐꯔꯦꯁꯦ, ꯑꯗꯣ ꯀꯩꯅꯣꯝꯃ ꯍꯥꯏꯒꯦꯅ꯫" "ꯍꯥꯏꯌꯨ ꯀꯩꯅꯣ?" "ꯍꯩꯃꯥ, ꯑꯗꯨꯃꯥꯏꯅ ꯈꯨꯝꯕ ꯍꯧꯅꯕ꯭ꯔꯣ?" "ꯀꯣꯛ ꯍꯥꯏꯔꯛꯑꯣꯕ꯫" "ꯏꯁꯩ ꯑꯝꯇ ꯁꯛꯂꯛꯑꯣ꯫" "ꯍꯩꯇꯦ ꯆꯣ꯫" "ꯅꯍꯥꯟ ꯁꯛꯏꯗꯨꯗꯤ?" "ꯁꯛꯑꯁꯨ ꯍꯩꯇꯦꯕ ꯑꯩ꯫" "ꯉꯥꯏꯈꯣ, ꯑꯗꯣ ꯅꯪꯅ ꯅꯍꯥꯟ ꯀꯞꯄꯤꯗꯣ ꯀꯩꯒꯤꯅꯣ?" ꯋꯥꯍꯪ ꯑꯗꯨꯗ ꯑꯟꯖꯂꯤꯗꯣ ꯉꯥꯏꯍꯥꯛꯇꯤ ꯈꯨꯝꯐꯝ ꯈꯪꯗꯦ, ꯑꯗꯨꯕꯨ ꯉꯝꯅꯕ ꯑꯗꯨꯝ ꯈꯨꯝꯂꯛꯏ꯫ ꯅꯍꯥꯟ ꯑꯩꯅ ꯗ꯭ꯔꯃꯥ ꯌꯦꯡꯂꯒ ꯀꯞꯄꯤꯅꯦꯅ ꯍꯥꯏꯈ꯭ꯔꯗꯨꯗꯤ꯫" "ꯁꯦꯡꯉꯕꯣ?" "ꯍꯣꯏꯕ, ꯑꯣꯖꯥ ꯅꯨꯡꯁꯤꯕꯧ꯫" ꯁꯨꯍꯦꯟꯁꯅꯥꯁꯨ ꯇꯞꯅ ꯅꯣꯛꯂꯛꯏ꯫ ꯑꯟꯖꯂꯤꯁꯨ ꯁꯨꯍꯦꯟꯁꯅꯥꯅ ꯅꯣꯛꯑꯦ ꯈꯪꯕꯅ ꯍꯥꯏꯔꯛꯏ, "ꯑꯣꯖꯥ ꯅꯨꯡꯁꯤꯕ ꯀꯥꯏꯅ ꯍꯥꯏꯕꯁꯤꯗ ꯍꯔꯥꯎꯔꯤꯔꯣ?" "ꯍꯩ, ꯌꯥꯔꯦ, ꯀꯥꯔꯟ ꯉꯥꯡꯗꯣꯏꯗ ꯇꯧ ꯂꯩ꯫" "ꯀꯥꯔꯟ ꯅꯠꯇꯤꯌꯦ, ꯑꯁꯦꯡꯕꯅꯦ꯫" "ꯐꯔꯦꯁꯦ, ꯏꯁꯩꯁꯨ ꯁꯛꯎ ꯌꯥꯗ꯭ꯔꯕꯅꯤꯅ ꯑꯩ ꯇꯨꯝꯅꯕ ꯇꯧꯔꯒꯦ꯫" ꯍꯟꯗꯛꯇꯤ ꯑꯟꯖꯂꯤꯁꯨ ꯇꯍꯥ ꯇꯍꯥꯅ ꯍꯥꯏꯔꯛꯏ, "ꯁꯥꯔ, ꯑꯩꯅ ꯏꯁꯩ ꯁꯛꯇꯕꯩ ꯁꯥꯎꯔꯤꯔꯣ ꯁꯥꯔꯒꯤꯁꯦ?" "ꯅꯠꯇꯦ, ꯅꯠꯇꯦ, ꯁꯥꯔ ꯄꯣꯊꯥꯅꯤꯡꯉꯕ꯫" "ꯁꯥꯔ, ꯑꯁꯦꯡꯕꯩꯅꯤꯀꯣ?" "ꯁꯦꯡꯇ꯭ꯔꯤꯛ ꯁꯦꯡꯕꯩ꯫" ꯁꯨꯍꯦꯟꯁꯅꯥ ꯅꯣꯛꯃꯤ ꯅꯣꯛꯃꯤ ꯇꯧꯔꯒ ꯑꯃꯨꯛ ꯍꯥꯏꯔꯛꯏ, "ꯐꯔꯦꯗꯣ, ꯒꯨꯗ ꯅꯥꯏꯠ꯫" "ꯒꯨꯗ ꯅꯥꯏꯠ, ꯁꯥꯔ꯫ ꯃꯪꯗ ꯁꯛꯍꯦꯟꯕꯤ ꯑꯩ ꯎꯖꯔꯣ꯫" ꯁꯨꯍꯦꯟꯁꯅꯥꯗꯨ ꯅꯣꯛꯏ, ꯅꯣꯛꯅ ꯅꯣꯛꯅꯁꯨ ꯍꯥꯏꯔꯛꯏ, "ꯁꯥꯔ ꯊꯝꯃꯦꯀꯣ꯫" "ꯍꯣꯏ, ꯁꯥꯔ꯫" ꯐꯣꯟ ꯊꯝꯅꯔꯕ ꯃꯇꯨꯡ ꯑꯟꯖꯂꯤꯒꯤ ꯐ꯭ꯔꯦꯝ ꯆꯟꯗꯨꯅ ꯊꯦꯠꯂꯤꯕ ꯐꯣꯇꯣ ꯑꯗꯨꯗ ꯌꯦꯡꯂꯒ ꯁꯨꯍꯦꯟꯁꯅꯥꯗꯨ ꯅꯤꯡꯉꯝꯗꯅ ꯁꯣꯜꯂꯛꯏ꯫ "ꯅꯪꯗꯤ ꯅꯣꯡꯗꯣꯜ ꯊꯛꯇ ꯅꯥꯏꯇꯣꯝ ꯉꯥꯜꯂꯤꯕꯤ ꯊꯥꯖꯅꯤ, ꯑꯗꯨꯒ ꯑꯩꯅ ꯊꯥꯖ ꯅꯪꯕꯨ ꯂꯥꯞꯅ ꯌꯦꯡꯖꯔꯤꯕ ꯅꯣꯡꯏꯟ ꯆꯦꯛꯂꯥ꯫ ꯅꯣꯡꯏꯟꯒꯤ ꯃꯄꯣꯛꯇ ꯄꯣꯛꯂꯨꯕꯅ ꯊꯥꯖ ꯅꯪꯕꯨꯗꯤ ꯑꯩꯒꯤ ꯑꯣꯏꯕ ꯐꯪꯗ꯭ꯔꯦꯀꯣ꯫" ꯃꯄꯤꯁꯨ ꯇꯞꯅ ꯁꯤꯟꯊꯔꯛꯏ, ꯃꯆꯤꯟꯗ ꯅꯤꯡꯉꯝꯗꯅ ꯁꯣꯟꯕꯁꯨ ꯂꯦꯞꯇꯦ꯫ "ꯑꯩꯒꯤ ꯃꯪꯂꯥꯟꯒꯤ ꯅꯨꯡꯁꯤꯕꯤ, ꯅꯪꯁꯦ ꯅꯨꯡꯁꯤꯈꯤꯕꯅꯤ, ꯊꯃꯣꯏ ꯑꯁꯤꯅ ꯑꯃꯛꯄ ꯑꯃꯠꯇ ꯌꯥꯎꯗ꯫ ꯑꯗꯨꯕꯨ ꯑꯩꯒꯤ ꯄꯨꯟꯁꯤ ꯆꯦꯡꯖꯦꯜꯅ ꯇꯦꯜꯂꯝꯕꯅ ꯅꯨꯡꯁꯤ ꯄꯟꯊꯨꯡꯗꯨꯃꯗꯤ ꯂꯩꯔꯝꯗ꯭ꯔꯦ꯫ ꯅꯐꯝꯗ ꯐꯣꯡꯅ ꯅꯨꯡꯁꯤ ꯍꯥꯏꯖꯕꯁꯨ ꯉꯝꯗꯦ꯫ ꯊꯃꯣꯏꯒꯤ ꯅꯨꯡꯁꯤ ꯏꯆꯦꯜꯁꯨ ꯃꯅꯤꯡ ꯇꯝꯅ ꯆꯦꯟꯖꯕ ꯉꯝꯗ꯭ꯔꯦ꯫ ꯑꯗꯨꯕꯨ ꯀꯔꯤꯒꯨꯝꯕ ꯃꯊꯪꯒꯤ ꯃꯄꯣꯛ ꯑꯃ ꯂꯩꯔꯝꯂꯕꯗꯤ, ꯃꯄꯣꯛ ꯑꯗꯨꯗꯗꯤ ꯅꯪꯕꯨ ꯑꯩꯒꯤ ꯑꯣꯏꯕ ꯐꯪꯖꯒꯦꯀꯣ꯫ ꯅꯨꯡꯁꯤ ꯄꯟꯊꯨꯡꯁꯨ ꯂꯩꯍꯟꯒꯅꯤ, ꯅꯐꯝꯗꯁꯨ ꯐꯣꯡꯅ ꯍꯥꯏꯒꯅꯤ ꯑꯩꯅ ꯅꯪꯕꯨ ꯅꯨꯡꯁꯤ ꯍꯥꯏꯅ꯫ ꯊꯃꯣꯏꯒꯤ ꯅꯨꯡꯁꯤ ꯏꯆꯦꯜꯁꯨ ꯃꯅꯤꯡ ꯇꯝꯅ ꯆꯦꯜꯍꯟꯒꯅꯤ꯫ ꯃꯪꯂꯥꯟꯒꯤ ꯅꯨꯡꯁꯤꯕꯤꯁꯨ ꯑꯣꯏꯍꯜꯂꯣꯏ꯫" ꯅꯨꯃꯤꯠꯇꯨꯒꯤ ꯅꯣꯡꯉꯥꯟꯕꯗꯅꯤ ꯆꯤꯡꯁꯥꯡ ꯆꯦꯡꯂꯩꯍꯣꯏꯒꯤ ꯂꯩꯔꯛ ꯃꯆꯤꯟꯗ ꯆꯦꯡꯂꯩ ꯁ꯭ꯀꯨꯜ ꯊꯣꯔꯛꯄ ꯉꯥꯏꯔꯤ꯫ ꯉꯥꯏꯍꯥꯛꯀꯤ ꯃꯇꯨꯡ ꯆꯦꯡꯂꯩꯁꯨ ꯃꯈꯣꯡꯅ ꯊꯣꯛꯂꯛꯄ ꯑꯗꯨ ꯆꯤꯡꯁꯥꯡꯅ ꯎꯔꯝꯃꯤ꯫ ꯆꯦꯡꯂꯩꯗꯤ ꯅꯥꯛ ꯌꯦꯠꯇ ꯀꯅꯥ ꯂꯩꯔꯤ, ꯀꯔꯤ ꯇꯧꯔꯤ ꯈꯪꯕ ꯅꯠꯇꯦ꯫ ꯃꯥꯒꯤ ꯆꯠꯐꯝ ꯊꯣꯛꯄ ꯃꯃꯥꯏ ꯑꯗꯨ ꯃꯈꯥꯗ ꯅꯣꯟꯊꯔꯒ ꯆꯨꯝꯗ꯭ꯔꯤꯡꯅꯤ ꯆꯠꯂꯤꯕ ꯑꯗꯨ꯫ ꯆꯤꯡꯁꯥꯡꯁꯨ ꯆꯦꯡꯂꯩꯅ ꯃꯥꯒꯤ ꯃꯄꯥ ꯍꯦꯛ ꯌꯧꯁꯤꯜꯂꯛꯄꯒ ꯀꯧꯔꯝꯃꯤ꯫ "ꯑꯉꯥꯡ ꯃꯆꯥ꯫" ꯆꯦꯡꯂꯩ ꯈꯣꯟꯖꯦꯜ ꯑꯗꯨ ꯇꯥꯕꯗ ꯈꯪꯄ꯭ꯔꯦꯛ ꯈꯪꯉꯤ꯫ ꯑꯗꯨꯗꯒꯤ ꯈꯪꯌꯦꯡ ꯌꯦꯡꯊꯣꯔꯛꯏ꯫ ꯆꯤꯡꯁꯥꯡꯅ, "ꯂꯥꯛꯑꯣ, ꯊꯤꯟꯕꯤꯔꯝꯃꯒꯦ꯫" ꯆꯦꯡꯂꯩꯗꯤ ꯏꯉꯛ ꯉꯛꯅ ꯄꯥꯎꯈꯨꯝ ꯄꯤꯅꯤ ꯈꯪꯗꯕ ꯃꯈꯩ ꯆꯤꯡꯁꯥꯡꯗ ꯌꯦꯡꯂꯤ꯫ ꯆꯤꯡꯁꯥꯡꯁꯨ ꯍꯟꯖꯤꯟꯅ ꯍꯥꯏꯔꯛꯏ, "ꯂꯥꯛꯑꯣꯅꯦ꯫" ꯆꯦꯡꯂꯩ ꯍꯟꯗꯛꯇꯤ ꯏꯈꯪ ꯈꯪꯅ ꯈꯨꯝꯂꯛꯏ, "ꯑꯦ, ꯌꯥꯔꯅꯤꯌꯦ ꯀꯝꯆꯥ꯫" "ꯅꯪꯒꯤꯗꯣ ꯑꯩꯉꯣꯟꯗ ꯑꯃꯨꯛ ꯆꯤꯡꯅꯔꯤꯔꯣ?" ꯆꯦꯡꯂꯩꯁꯨ ꯇꯟꯖꯥ ꯐꯪꯂꯤꯉꯩꯁꯤꯗ ꯃꯥꯅ ꯍꯥꯏꯅꯤꯡꯕꯁꯤꯡ ꯑꯗꯨꯁꯨ ꯍꯥꯏꯍꯧꯔꯒꯦ ꯈꯟꯗꯨꯅ ꯀꯔꯤꯁꯨ ꯍꯥꯏꯔꯝꯗꯅ ꯒꯥꯔꯤꯗ ꯐꯠ ꯀꯥꯈꯠꯇꯨꯅ ꯐꯝꯈ꯭ꯔꯦ꯫ ꯆꯤꯡꯁꯥꯡꯁꯨ ꯅꯣꯛꯐꯦꯠ ꯇꯧꯅ ꯒꯥꯔꯤꯗ ꯀꯥꯈꯠꯇꯨꯅ ꯊꯧꯕ ꯍꯧꯔꯛꯂꯤ꯫ ꯒꯥꯔꯤ ꯊꯧꯅ ꯊꯧꯅꯁꯨ ꯍꯥꯏꯔꯛꯏ, "ꯅꯪꯒꯤ ꯁꯥꯏꯀꯜꯗꯤ?" ꯆꯦꯡꯂꯩꯁꯨ ꯑꯣꯏꯗꯕ ꯍꯥꯏꯖꯤꯜꯂꯛꯏ, "ꯌꯨꯝꯗ꯫" "ꯀꯩ ꯃꯊꯦꯜ ꯆꯥꯔꯛꯑꯕ?" "ꯆꯝꯊꯣꯡ ꯆꯥꯔꯦ꯫" ꯆꯤꯡꯁꯥꯡ ꯒꯥꯔꯤ ꯑꯗꯨ ꯁ꯭ꯀꯨꯜ ꯂꯣꯝꯗ ꯊꯧꯗꯅ ꯑꯇꯣꯞꯄ ꯂꯝꯕꯤꯗ ꯊꯧꯔꯛꯂꯤ꯫ ꯃꯇꯧ ꯑꯗꯨꯗ ꯆꯦꯡꯂꯩꯁꯨ ꯏꯉꯛ ꯉꯛꯅ ꯍꯥꯏꯔꯛꯂꯝꯃꯤ, "ꯀꯝꯆꯥ, ꯀꯥꯏꯗꯅꯣ?" ꯆꯤꯡꯁꯥꯡ ꯈꯨꯝꯂꯛꯇꯦ꯫ ꯆꯦꯡꯂꯩ ꯑꯃꯨꯛꯀꯁꯨ ꯀꯟꯇꯛꯅ ꯍꯥꯏꯔꯛꯏ, "ꯀꯥꯏꯗꯅꯣ ꯍꯥꯏꯕꯅꯤ ꯀꯝꯆꯥ, ꯑꯩ ꯁ꯭ꯀꯨꯜꯗ ꯊꯤꯜꯂꯣ꯫" ꯆꯤꯡꯁꯥꯡꯁꯨ ꯈꯣꯟ ꯀꯟꯇꯛꯅ, "ꯇꯨꯃꯤꯟ ꯇꯣꯡꯉꯣ, ꯆꯕꯦꯡ ꯆꯕꯦꯡ ꯉꯥꯡꯉꯛꯀꯅꯨ꯫" ꯆꯦꯡꯂꯩꯗꯤ ꯆꯤꯡꯁꯥꯡꯒꯤ ꯑꯁꯤꯒꯨꯝꯕ ꯃꯑꯣꯡ ꯑꯁꯤ ꯃꯃꯥꯡꯗ ꯑꯃꯨꯛꯇ ꯎꯈꯤꯗ꯭ꯔꯤꯕꯅ ꯄꯥꯈꯠꯄ ꯐꯥꯎꯔꯛꯏ꯫ ꯃꯄꯨꯛꯅꯤꯡꯗꯁꯨ ꯇꯨꯃꯤꯟꯅ ꯁꯣꯟꯖꯩ, "ꯀꯝꯆꯥꯁꯤꯕꯨ ꯀꯩꯗꯧꯔꯖꯥꯠꯅꯣ? ꯅꯠꯇ꯭ꯔꯒ ꯉꯔꯥꯡꯒꯤ ꯊꯧꯗꯣꯛꯇꯨꯕꯨ ꯈꯪꯂꯕꯖꯥꯠꯂꯣ? ꯈꯪꯂꯝꯂꯗꯤ ꯐꯅꯤꯗ, ꯑꯩꯅ ꯍꯥꯏꯕ ꯉꯝꯗꯅ ꯂꯩꯔꯤꯁꯦ ꯍꯥꯏꯗ꯭ꯔꯁꯨ ꯌꯥꯅꯕ꯫" ꯑꯁꯨꯝ ꯊꯧꯔꯛꯄꯅ ꯂꯝꯍꯥꯡ ꯑꯣꯏꯅ ꯇꯧꯕ ꯑꯃꯗ ꯒꯥꯔꯤ ꯑꯗꯨ ꯈꯥꯝꯃꯤ꯫ ꯑꯗꯨꯗꯒꯤ ꯆꯤꯡꯁꯥꯡ ꯆꯦꯡꯂꯩꯗ ꯑꯣꯟꯁꯤꯟꯗꯨꯅ ꯇꯞꯅ ꯍꯥꯏꯔꯛꯂꯝꯃꯤ, "ꯀꯩꯒꯤꯅꯣ ꯑꯉꯥꯡ ꯃꯆꯥ, ꯐꯣꯟ ꯑꯣꯐ ꯑꯗꯨꯝ ꯊꯝꯃꯤꯗꯤ?" ꯆꯦꯡꯂꯩ ꯈꯨꯝꯐꯝ ꯈꯪꯗꯦ, ꯃꯃꯥꯏ ꯅꯣꯟꯊꯗꯨꯅ ꯂꯩ꯫ ꯆꯤꯡꯁꯥꯡꯁꯨ ꯑꯗꯨꯝ ꯃꯈꯥ ꯇꯥꯔꯛꯂꯝꯃꯤ꯫ "ꯅꯍꯥꯟ ꯑꯩꯅ ꯑꯣꯐ ꯍꯥꯡꯉꯣ ꯍꯥꯏꯕ ꯅꯠꯇ꯭ꯔꯣ? ꯑꯗꯨꯒ ꯉꯥꯏꯍꯥꯛꯇꯪ ꯍꯥꯡꯂꯝꯂꯒ ꯑꯃꯨꯛ ꯑꯣꯐ ꯊꯝꯈ꯭ꯔꯤ ꯀꯩꯅꯣ?" ꯆꯦꯡꯂꯩ ꯍꯟꯗꯛꯇꯤ ꯇꯞꯂꯞꯅ ꯈꯨꯝꯂꯛꯏ꯫ "ꯑꯗꯨꯗꯤ ꯁꯥꯔꯒꯤ ꯄꯥꯎꯗꯣ ꯑꯁꯦꯡꯕ ꯑꯃ ꯈꯪꯅꯤꯡꯕꯒꯤ ꯑꯣꯐ ꯍꯥꯡꯂꯒ ꯀꯝꯆꯥꯗ ꯇꯧꯔꯛꯄꯅꯤ꯫" ꯃꯈꯣꯏ ꯑꯅꯤꯃꯛ ꯒꯥꯔꯤꯗꯒꯤꯗꯤ ꯀꯨꯝꯊꯗꯦ꯫ ꯒꯥꯔꯤ ꯃꯅꯨꯡꯗ ꯑꯗꯨꯝ ꯋꯥꯔꯤ ꯑꯗꯨ ꯁꯥꯟꯅꯔꯝꯃꯤ꯫ ꯆꯤꯡꯁꯥꯡ ꯁꯣꯔ ꯃꯄꯤ ꯑꯃ ꯍꯣꯟꯗꯣꯛꯂꯒ ꯍꯥꯏꯔꯛꯂꯝꯃꯤ꯫ "ꯑꯉꯥꯡꯃꯆꯥ, ꯅꯪꯅ ꯁꯥꯎꯔꯤꯁꯤ ꯍꯦꯂꯦꯅꯥꯒ ꯃꯃꯥꯒꯅ ꯅꯈꯣꯏꯗ ꯂꯥꯛꯂꯒ ꯉꯥꯡꯂꯝꯃꯦ ꯍꯥꯏꯕꯗꯨꯒꯤ ꯅꯠꯇ꯭ꯔꯥ?" ꯆꯦꯡꯂꯩꯗꯤ ꯉꯛꯅ, "ꯑꯦ, ꯑꯗꯨꯅ ꯀꯅꯥꯅ ꯍꯥꯏꯔꯤꯕ?" ꯆꯤꯡꯁꯥꯡ ꯆꯦꯡꯂꯩꯒꯤ ꯄꯥꯎꯈꯨꯝ ꯄꯤꯕꯒꯤ ꯃꯍꯨꯠ ꯃꯥꯅ ꯊꯣꯛꯄ ꯑꯣꯟꯅ ꯇꯩꯅꯅ ꯍꯥꯏꯔꯛꯏ꯫ "ꯃꯗꯨꯒꯤ ꯑꯣꯏꯔꯗꯤ ꯅꯪ ꯁꯥꯎꯕ ꯐꯔꯣ, ꯑꯉꯥꯡꯃꯆꯥ꯫" ꯆꯦꯡꯂꯩ ꯃꯄꯤ ꯏꯔꯥ ꯆꯦꯟꯅ, "ꯍꯧꯖꯤꯛꯇꯤ ꯑꯗꯨ ꯈꯛꯀꯤ ꯅꯠꯇ꯭ꯔꯦ, ꯑꯇꯣꯞꯄ ꯃꯔꯝ ꯑꯃꯅꯁꯨ ꯀꯝꯆꯥꯗꯒꯤ ꯑꯩ ꯂꯥꯞꯊꯣꯛꯆꯕ ꯇꯥꯔꯦ꯫" ꯄꯟꯗꯨꯅ ꯂꯩꯔꯝꯕ ꯃꯄꯤ ꯑꯗꯨꯁꯨ ꯇꯪꯍꯧꯔꯕꯤ ꯈꯖꯥꯏꯗꯨꯗ ꯁꯤꯟꯊꯔꯛꯏ꯫ ꯆꯤꯡꯁꯥꯡ ꯃꯥꯒꯤ ꯊꯋꯥꯏ ꯑꯣꯏꯔꯤꯕꯤꯒꯤ ꯃꯇꯧ ꯑꯗꯨ ꯌꯦꯡꯕ ꯉꯝꯂꯝꯗꯦ꯫ ꯇꯞꯅ ꯆꯦꯡꯂꯩꯔꯣꯝꯗ ꯈꯔ ꯅꯛꯁꯤꯜꯂꯛꯇꯨꯅ ꯃꯈꯨꯠ ꯑꯗꯨꯅ ꯁꯤꯟꯊꯔꯛꯂꯤꯕ ꯃꯄꯤ ꯑꯗꯨ ꯇꯩꯊꯣꯛꯄꯤꯔꯝꯃꯤ꯫ ꯑꯗꯨꯗꯒꯤ ꯅꯨꯡꯁꯤꯅ ꯇꯞꯅ ꯍꯥꯏꯔꯛꯏ꯫ "ꯄꯨꯝꯅꯃꯛ ꯑꯩ ꯈꯪꯉꯦ, ꯑꯉꯥꯡꯃꯆꯥ꯫" ꯆꯦꯡꯂꯩ ꯍꯟꯗꯛꯁꯨ ꯃꯄꯤ ꯁꯤꯟꯊꯅ, "ꯃꯗꯨ ꯑꯣꯏꯔꯕꯗꯤ ꯑꯩ ꯀꯅꯥꯅꯣ ꯀꯔꯤꯅꯣ ꯁꯦꯡꯅ ꯈꯪꯂꯝꯒꯅꯤ꯫" "ꯅꯪꯗꯤ ꯑꯩꯒꯤ ꯊꯋꯥꯏꯅꯤ꯫ ꯅꯪ ꯌꯥꯎꯗꯅ ꯑꯩ ꯍꯤꯡꯕꯁꯨ ꯉꯝꯂꯣꯏ꯫ ꯃꯁꯤꯗꯒꯤ ꯍꯦꯟꯕ ꯑꯩ ꯈꯪꯗꯦ꯫" ꯆꯦꯡꯂꯩ ꯀꯞꯂꯒ ꯊꯃꯣꯏ ꯁꯣꯛꯅ ꯍꯥꯏꯔꯛꯏ, "ꯀꯝꯆꯥ, ꯑꯩꯗꯤ ꯂꯩꯃꯟ ꯆꯠꯂꯕꯤꯅꯦ꯫ ꯂꯥꯏꯅꯥ ꯆꯣꯏꯅ ꯂꯩꯃꯥꯏꯗ ꯀꯦꯜꯂꯕꯤ, ꯂꯩꯍꯤ ꯌꯥꯎꯗ꯭ꯔꯕꯤ, ꯁꯤꯖꯤꯟꯅꯐꯝ ꯈꯪꯗꯅ ꯃꯥꯡꯂꯒꯗꯕꯤꯅꯦ꯫" ꯆꯤꯡꯁꯥꯡ ꯍꯟꯗꯛꯇꯤ ꯆꯦꯡꯂꯩꯕꯨ ꯈꯪꯆꯤꯟ ꯆꯤꯡꯁꯤꯟꯗꯨꯅ ꯃꯊꯥꯗ ꯆꯦꯠꯅ ꯀꯣꯟꯁꯤꯜꯂꯤ꯫ ꯆꯦꯡꯂꯩꯁꯨ ꯆꯤꯡꯁꯥꯡꯒꯤ ꯃꯊꯥꯗ ꯄꯦꯟꯅ ꯀꯞꯆꯩ꯫ ꯆꯤꯡꯁꯥꯡꯁꯨ ꯃꯃꯤꯠꯇꯒꯤ ꯃꯄꯤ ꯇꯥꯅ ꯍꯥꯏꯔꯛꯂꯝꯃꯤ꯫ "ꯂꯩꯃꯥꯏꯗ ꯆꯣꯏꯅ ꯇꯥꯔꯤꯕ ꯂꯩꯅꯥꯁꯤꯡ ꯑꯗꯣ ꯑꯩꯅ ꯑꯃꯃꯝꯇ ꯑꯣꯏꯅ ꯈꯨꯟꯒꯠꯀꯅꯤꯌꯦ꯫" ꯆꯦꯡꯂꯩ ꯍꯟꯗꯛꯇꯤ ꯆꯤꯡꯁꯥꯡꯕꯨ ꯈꯪꯏꯟ ꯏꯟꯊꯣꯛꯇꯨꯅ ꯃꯃꯥꯏ ꯑꯗꯨ ꯊꯣꯡꯅꯥꯎꯔꯣꯝꯗ ꯑꯣꯟꯊꯣꯛꯇꯨꯅ ꯐꯝꯈ꯭ꯔꯦ꯫ ꯆꯤꯡꯁꯥꯡꯁꯨ ꯃꯈꯥ ꯇꯥꯔꯛꯏ꯫ "ꯊꯧꯗꯣꯛꯁꯤꯗ ꯆꯦꯟꯅꯔꯤꯕ ꯅꯨꯄꯥ ꯑꯁꯤ ꯀꯅꯥꯅꯣ?" "ꯃꯗꯨ ꯑꯩ ꯈꯪꯗꯦ꯫" "ꯑꯉꯥꯡꯃꯆꯥ, ꯑꯁꯦꯡꯕꯗꯣ ꯍꯥꯏꯔꯛꯑꯣ꯫" ꯆꯦꯡꯂꯩꯁꯨ ꯀꯞꯂꯒ ꯍꯥꯏꯔꯛꯏ, "ꯃꯗꯨ ꯑꯩ ꯈꯪꯗꯦ ꯍꯥꯏꯔꯦꯗꯅ꯫" ꯆꯤꯡꯁꯥꯡ ꯁꯣꯔ ꯑꯗꯨ ꯑꯃꯨꯛꯇꯪ ꯁꯥꯡꯅ ꯍꯣꯟꯗꯣꯛꯂꯒ ꯍꯥꯏꯔꯛꯏ, "ꯐꯣꯟꯗꯤ ꯑꯣꯐ ꯍꯥꯡꯉꯨ꯫" "ꯈꯝꯆꯥ, ꯅꯪ ꯑꯩꯒꯤ ꯋꯥꯈꯜ ꯊꯥꯗꯣꯛꯎ꯫" ꯃꯁꯤ ꯍꯥꯏꯗꯨꯅ ꯃꯄꯤ ꯑꯗꯨ ꯑꯃꯨꯛ ꯁꯤꯟꯊꯔꯛꯏ꯫ ꯑꯗꯨꯕꯨ ꯍꯟꯗꯛꯇꯤ ꯃꯈꯨꯠ ꯑꯗꯨꯅ ꯐꯠ ꯐꯠ ꯇꯩꯊꯣꯛꯏ꯫ ꯆꯤꯡꯁꯥꯡ ꯈꯣꯟꯖꯦꯜ ꯑꯗꯨ ꯇꯅꯤꯛ ꯇꯅꯤꯛ, "ꯅꯪ ꯑꯗꯨꯗꯤ ꯍꯥꯏꯒꯅꯨ, ꯑꯉꯥꯡ ꯃꯆꯥ, ꯑꯗꯨꯗꯤ ꯍꯥꯏꯒꯅꯨ꯫ ꯑꯩ ꯈꯥꯡꯕ ꯉꯝꯗꯤꯌꯦ꯫" ꯆꯦꯡꯂꯩ ꯈꯨꯝꯂꯛꯇꯦ, ꯍꯤꯛ ꯍꯤꯛ ꯂꯥꯎꯅ ꯀꯞꯂꯤ꯫ ꯆꯤꯡꯁꯥꯡꯁꯨ ꯍꯟꯗꯛꯇꯤ ꯁꯥꯎꯅ ꯂꯥꯎꯈꯠꯂꯛꯏ꯫ "ꯅꯪꯅ ꯀꯩꯒꯤꯅꯣ ꯀꯞꯇꯨꯅ ꯁꯨꯝ ꯂꯩꯔꯤꯕꯁꯦ? ꯀꯩꯁꯨ ꯅꯠꯇꯕ ꯊꯧꯗꯣꯛꯇꯨꯗ ꯅꯪꯅ ꯑꯗꯨꯛ ꯌꯥꯝꯅ ꯃꯊꯥ ꯁꯥꯔꯤꯕꯗꯣ ꯀꯔꯤꯒꯤꯅꯣ?" ꯆꯦꯡꯂꯩ ꯀꯞꯅ ꯀꯞꯅ ꯈꯨꯝꯂꯛꯏ꯫ "ꯀꯩꯁꯨ ꯅꯠꯇꯕ ꯊꯧꯗꯣꯛ ꯅꯠꯇꯤꯌꯦ ꯊꯣꯛꯂꯤꯕ ꯑꯗꯣ, ꯑꯩꯒꯤ ꯏꯖꯠꯀꯤ ꯋꯥꯐꯝꯅꯤ꯫" "ꯐꯔꯦ, ꯑꯗꯨꯗꯤ ꯍꯥꯏꯔꯣ, ꯀꯃꯥꯏꯅ ꯀꯝꯗꯧꯅ ꯊꯧꯗꯣꯛ ꯑꯗꯨ ꯊꯣꯛꯂꯤꯕꯅꯣ?" ꯍꯟꯗꯛꯇꯤ ꯆꯦꯡꯂꯩ ꯈꯨꯝꯂꯛꯇ꯭ꯔꯦ, ꯇꯨꯃꯤꯟꯅ ꯁꯨꯠ ꯁꯨꯠ ꯇꯧꯗꯨꯅ ꯂꯩꯈ꯭ꯔꯦ꯫ ꯆꯤꯡꯁꯥꯡꯁꯨ ꯃꯈꯥ ꯇꯥꯔꯛꯇ꯭ꯔꯦ꯫ ꯒꯥꯔꯤ ꯑꯗꯨ ꯁ꯭ꯇꯥꯔꯠ ꯇꯧꯗꯨꯅ ꯊꯧꯔꯛꯂꯦ꯫